ꯀꯨꯏꯅ ꯑꯃꯨꯛꯀ ꯎꯅꯗ꯭ꯔꯒ ꯑꯃꯨꯛꯀ ꯎꯅꯔꯦ꯫ ꯁꯤꯗ ꯅꯦ, ꯄ꯭ꯂꯦꯠ ꯆꯥꯛ ꯆꯥꯔꯒ ꯍꯜꯂꯣꯅ꯫ ꯍꯧꯖꯤꯛ ꯄꯨꯡꯁꯤꯁꯨ ꯌꯥꯝꯅ ꯊꯦꯡꯉꯦ, ꯄꯨꯡ 11꯫ Hi everyone, welcome back to my channel. ꯍꯧꯖꯤꯛꯁꯦ ꯑꯩꯈꯣꯏ ꯃꯦꯇ꯭ꯔꯣ ꯁ꯭ꯇꯦꯁꯟꯗ ꯂꯩꯌꯦ꯫ ꯃꯦꯇ꯭ꯔꯣ ꯁ꯭ꯇꯦꯁꯟ ꯃꯊꯛꯇꯕꯨꯗꯤ ꯅꯠꯇꯦ, ꯃꯈꯥꯗ ꯐꯝꯃꯒ ꯏꯃꯥꯟꯅꯕꯤ ꯉꯥꯏꯔꯤꯌꯦ꯫ ꯏꯃꯥꯟꯅꯕꯤꯗꯣ ꯃꯐꯝ ꯑꯃꯗꯒꯤ ꯂꯥꯛꯀꯗꯕꯅꯦ, ꯑꯗꯨꯒ ꯄꯨꯂꯞꯅ ꯀꯣꯏꯕ ꯆꯠꯃꯤꯟꯅꯒꯦꯅ ꯇꯧꯕꯅꯦ꯫ ꯑꯗꯣ ꯍꯧꯖꯤꯛ ꯁꯤꯗ ꯐꯝꯃꯒ ꯉꯥꯏꯔꯤ꯫ ꯃꯥ ꯂꯥꯛꯄ ꯉꯥꯏꯈꯤꯒꯦ ꯁꯤꯗ꯫ ꯍꯧꯖꯤꯛ ꯑꯩꯈꯣꯏ ꯗꯤꯌꯔ ꯄꯥꯔꯛꯇ ꯌꯧꯔꯦ꯫ ꯗꯤꯌꯔ ꯄꯥꯔꯛꯇ ꯌꯧꯔꯒ ꯃꯅꯨꯡꯗ ꯆꯪꯉꯛꯑꯦ꯫ ꯑꯆꯥꯄꯣꯠꯁꯨ ꯂꯩꯔꯒ ꯂꯥꯛꯑꯦ꯫ ꯖꯨ ꯅꯠꯇꯦ, ꯄꯥꯔꯛꯅꯦ, ꯗꯤꯌꯔ ꯄꯥꯔꯛꯅꯦ꯫ ꯂꯥꯛꯑꯣ, ꯃꯅꯨꯡꯗ ꯈꯔ ꯆꯪꯉꯨꯈꯤꯁꯦ꯫ ꯀꯨꯏꯅ ꯑꯃꯨꯛꯀ ꯎꯅꯗ꯭ꯔꯒ ꯑꯃꯨꯛꯀ ꯎꯅꯔꯦ꯫ ꯉꯁꯤ ꯁꯟꯗꯦꯒꯤ ꯀꯣꯏꯕ ꯊꯣꯛꯄ ꯏꯆꯥꯅꯨꯄꯥ ꯄꯨꯔꯒ꯫ ꯍꯔꯥꯎꯋꯦ, ꯅꯨꯃꯤꯠꯁꯦ ꯌꯥꯝ ꯐꯩꯌꯦ꯫ ꯑꯗꯨꯁꯨ ꯑꯥꯐꯇꯔ ꯂꯣꯡ ꯂꯣꯡ ꯕ꯭ꯔꯦꯛ ꯃꯇꯨꯡꯗ ꯑꯗꯨꯝ ꯊꯦꯡꯅꯩꯀꯣ ꯑꯩꯈꯣꯏꯁꯦ꯫ ꯍꯣꯏ, ꯌꯥꯝ ꯀꯨꯏꯈ꯭ꯔꯦ꯫ ꯊꯥ ꯀꯌꯥ ꯑꯣꯏꯈ꯭ꯔꯦ ꯑꯩꯈꯣꯏ꯫ ꯊꯕꯛ ꯆꯠꯂꯒ ꯁꯪꯗꯕ, ꯋꯤꯛ ꯑꯣꯐ ꯂꯩꯔꯁꯨ ꯋꯤꯛ ꯑꯣꯐ ꯅꯨꯃꯤꯠꯇꯨꯗꯤ ꯇꯨꯝꯕꯗ ꯂꯣꯏꯔꯦꯕ꯫ ꯐꯤ ꯁꯨꯔꯒ ꯇꯨꯝꯃꯒꯀꯣ, ꯆꯥꯛꯐꯥꯎ ꯐꯖꯅ ꯆꯥꯗꯕꯤꯗ ꯇꯨꯝꯃꯒ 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 ꯋꯤꯛ ꯑꯣꯐ ꯂꯣꯏꯔꯦ꯫ ꯇꯨꯝꯕꯁꯨ ꯄꯦꯟꯗ꯭ꯔꯤ꯫ ꯍꯣꯏ ꯍꯣꯏ, ꯊꯕꯛ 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 ꯑꯦꯕ꯭ꯔꯤꯗꯦ꯫ ꯎꯄꯥꯏ ꯑꯩꯁꯨ ꯂꯩꯇꯦ꯫ ꯁꯨꯇꯤ ꯂꯣꯏꯗꯣꯏꯔꯦ, ꯑꯗꯨꯒꯤ ꯏꯃꯥꯟꯅꯕꯤꯁꯦ ꯑꯩꯅ ꯀꯧꯔꯦ, ꯀꯧꯔꯒ ꯀꯣꯏꯕ ꯆꯠꯂꯨꯁꯦꯅ꯫ ꯏꯆꯥꯅꯨꯄꯥꯒꯤꯁꯨ ꯉꯁꯤ ꯁꯟꯗꯦ ꯁꯨꯇꯤꯅꯤꯅ, ꯅꯠꯇ꯭ꯔꯥ? ꯑꯗꯨꯅꯦ꯫ ꯁꯤꯒꯤ ꯇ꯭ꯔꯤꯁꯤꯗꯤ ꯎꯆꯦꯛꯀꯤ ꯇ꯭ꯔꯤꯅꯤ꯫ ꯍꯧꯖꯤꯛ ꯑꯩꯈꯣꯏ ꯑꯆꯥꯄꯣꯠ ꯆꯥꯔꯒ ꯁꯤꯗ ꯉꯥꯏꯍꯥꯛꯇꯪ ꯄꯣꯊꯥꯔꯤꯌꯦ, ꯑꯣꯄꯟ ꯖꯤꯝꯗ꯫ ꯍꯣꯏ꯫ ꯆꯠꯄꯗꯨꯗꯤ ꯀꯩꯝ, ꯍꯧꯖꯤꯛ ꯆꯠꯄ ꯀꯩꯝ ꯇꯧꯗꯦꯕ? ꯑꯗ, ꯑꯗꯨ ꯅꯨꯄꯥꯗꯤ ꯀꯗꯥꯏꯗꯩꯅꯣ? ꯀꯩꯅꯣꯗꯤ ꯃꯥꯅ ꯑꯁ, ꯑꯩꯁꯨ ꯈꯪꯗꯦ꯫ ꯍꯥꯏ꯫ ꯑꯦꯛꯁꯔꯁꯥꯏꯁ꯫ ꯑꯦꯛꯁꯔꯁꯥꯏꯁ ꯃꯌꯥꯝ ꯇꯧꯔꯦ, ꯑꯩꯈꯣꯏꯁꯨ ꯉꯥꯏꯍꯥꯛ ꯇꯧꯔꯦ꯫ ꯏꯕꯥꯅꯤꯁꯨ ꯑꯦꯛꯁꯔꯁꯥꯏꯁ ꯇꯧꯔꯒ ꯂꯩꯌꯦ꯫ ꯗꯤꯌꯔ ꯌꯥꯝ ꯂꯩꯔꯦ ꯁꯤꯗ꯫ KFC ꯆꯥꯔꯒ ꯊꯣꯛꯂꯛꯑꯦ ꯍꯧꯖꯤꯛ꯫ KFC ꯆꯥ ꯂꯣꯏꯔꯦ꯫ ꯃꯦꯇ꯭ꯔꯣ ꯁ꯭ꯇꯦꯁꯟ ꯃꯅꯨꯡꯗꯅꯦ, ꯍꯧꯖ ꯈꯥꯁꯇꯅꯦ, ꯃꯅꯨꯡꯗꯅꯦ ꯁꯤꯁꯦ꯫ ꯑꯗꯨ KFC ꯆꯥꯔꯦ ꯑꯩꯈꯣꯏ, ꯊꯣꯛꯂꯛꯑꯦ꯫ ꯑꯗꯨꯒ ꯍꯧꯖꯤꯛ ꯌꯦꯜꯂꯣ ꯂꯥꯏꯟꯗ ꯑꯃꯨꯛ ꯇꯣꯡꯉꯅꯤ꯫ ꯌꯦꯜꯂꯣ ꯂꯥꯏꯟ ꯇꯣꯡꯅꯕ ꯂꯝꯕꯤꯗ, ꯍꯥꯏꯕꯗꯤ ꯃꯦꯇ꯭ꯔꯣ ꯃꯅꯨꯡꯗ ꯆꯠꯂꯤꯌꯦ꯫ ꯐꯦꯟ ꯈꯨꯠꯆꯥꯎꯁꯦ ꯌꯦꯡꯉꯣ ꯃꯣꯏꯒꯤ꯫ ꯃꯌꯥꯝ, ꯉꯁꯤ ꯑꯩꯈꯣꯏꯒꯤ ꯗꯤꯟꯅꯔꯁꯦ ꯁꯨꯃꯥꯏꯅ ꯑꯃꯨꯛ ꯇꯧꯔꯦ꯫ ꯅꯍꯥꯟꯒꯤ ꯅꯥꯒꯥ ꯁ꯭ꯇꯥꯏꯜ ꯆꯤꯀꯟꯗꯣ, ꯑꯗꯨꯗꯣ ꯑꯃꯨꯛ ꯊꯣꯡꯉꯦ꯫ ꯁꯤꯗ ꯁꯂꯥꯗ ꯈꯔ ꯂꯩꯔꯦ꯫ ꯑꯗꯨꯒ ꯁꯤꯗꯅ ꯁꯦꯕꯣꯠ ꯏꯔꯣꯝꯕꯅꯦ꯫ ꯉꯥꯔꯤ ꯂꯧꯔꯒ ꯁꯨꯃꯥꯏꯅ ꯃꯦꯠꯂꯦ, ꯃꯅꯝ ꯌꯥꯝ ꯅꯨꯡꯁꯤꯌꯦ꯫ ꯁꯤꯁꯤꯅ ꯏꯃꯥꯟꯅꯕꯤꯒꯤ ꯆꯥꯛꯂꯨꯛꯅꯦ, ꯄ꯭ꯂꯦꯠ꯫ ꯆꯥꯛ ꯆꯥꯔꯒ ꯍꯜꯂꯣꯅ꯫ ꯍꯧꯖꯤꯛ ꯄꯨꯡꯁꯤꯁꯨ ꯌꯥꯝꯅ ꯊꯦꯡꯉꯦ, ꯄꯨꯡ 11 ꯍꯦꯜꯂꯦ꯫ ꯁꯤꯗꯁꯨ ꯈꯥꯏꯗꯣꯛꯑꯦꯀꯣ꯫ ꯑꯗꯨꯒ ꯁꯤꯗꯅ ꯑꯩꯒꯤ ꯅꯨꯄꯥꯒꯤ ꯃꯣꯔꯣꯛ ꯌꯥꯝꯅ ꯁꯥꯗꯕ ꯇꯣꯉꯥꯟꯅ ꯈꯥꯏꯗꯣꯛꯑꯦ꯫ ꯆꯥꯔꯁꯦ, ꯆꯥꯔꯁꯦ, ꯊꯦꯡꯁꯨ ꯊꯦꯡꯉꯦ꯫ ꯆꯥꯔꯣ, ꯆꯥꯔꯣ꯫ ꯍꯥꯎꯕ꯭ꯔꯥ?